ꯁꯤꯒꯤ ꯔꯤꯐꯔꯦꯟꯁꯁꯦ ꯀ꯭ꯂꯥꯁ 8ꯀꯤꯗꯨꯗ ꯌꯥꯎꯔꯝꯒꯅꯤꯅꯦ꯫ ꯑꯩꯁ, ꯑꯝꯇ ꯌꯦꯡꯉꯨꯈꯤꯒꯦ꯫ ꯆꯪꯕꯤꯗꯕ ꯀꯨꯏꯃꯟꯗꯅ ꯑꯁ, ꯏꯔꯥꯡ ꯉꯥꯛꯇꯅꯤ ꯇꯧꯔꯤꯁꯦ꯫ ꯁꯤꯗ ꯌꯥꯎꯕ꯭ꯔꯥ ꯌꯦꯡꯉꯒꯦ꯫ ꯁꯤꯗ ꯌꯥꯎꯔꯝꯃꯗꯤ ꯐꯅꯤꯗ꯫ ꯑꯁ, ꯀꯔꯤ, ꯀꯅꯥꯒꯤ ꯗꯥꯏꯔꯤꯅꯣ ꯇꯧꯔꯤꯁꯦ? ꯏꯃꯥ, ꯑꯩꯈꯣꯏ ꯂꯦꯂꯦꯒꯤ ꯗꯥꯏꯔꯤ ꯑꯣꯏꯔ ꯃꯥꯜꯂꯦꯅꯦ꯫ ꯀꯔꯤ ꯀꯔꯤꯕꯨ ꯏꯔꯤꯖꯥꯠꯅꯣ? My aim in life is to become a scientist. ꯃꯁꯤ ꯑꯉꯥꯡꯁꯦ ꯎꯔꯦ, ꯁꯥꯏꯟꯇꯤꯁ ꯑꯣꯏꯅꯤꯒ ꯈꯜꯂꯝꯃꯤ ꯃꯥꯜꯂꯦꯅꯦ꯫ ꯂꯦꯂꯦ! ꯂꯦꯂꯦ! ꯑꯝꯇ ꯂꯥꯎꯅꯦ꯫ ꯁꯤ ꯗꯥꯏꯔꯤꯁꯦ ꯅꯤꯡꯁꯤꯡꯉꯤꯕꯣ? ꯀꯅꯥꯏ ꯗꯥꯏꯔꯤꯅꯣ? ꯀꯩꯅꯣ, ꯁꯤꯕꯨ ꯑꯩ ꯊꯥꯏꯅꯩꯗꯨ ꯅꯠꯇ꯭ꯔꯣ? ꯑꯩ ꯃꯥꯡꯈ꯭ꯔꯦ, ꯀꯣꯏꯊꯤ ꯊꯤꯔꯤꯅꯦꯁꯦ꯫ ꯑꯩꯗꯤ ꯀꯥꯏ ꯊꯝꯈ꯭ꯔꯅꯣ ꯈꯪꯗꯗꯅ꯫ ꯑꯩꯅ ꯑꯁꯤꯗ ꯀ꯭ꯂꯥꯁ 8ꯀꯤ ꯂꯥꯏꯔꯤꯛ ꯊꯤꯕ ꯆꯪꯉꯨꯕꯅꯦ, ꯑꯗꯨꯗ ꯌꯥꯎꯔꯝꯃꯦ꯫ ꯑꯗꯨꯗ ꯅꯪ ꯏꯔꯤꯗꯣ ꯌꯥꯝꯅ ꯅꯣꯛꯅꯤꯡꯕ ꯃꯥꯜꯂꯦ꯫ ꯀꯩꯅꯣ, "My aim in life is to become a scientist" ꯀꯥꯏꯅ ꯏꯔꯤꯗꯨꯕꯨ ꯀꯩꯅꯣ? ꯏꯁ, ꯑꯩꯕꯨ ꯁꯥꯏꯟꯇꯤꯁꯀ ꯏꯈꯤꯕ꯭ꯔꯥꯅꯦ? Aim in life is scientist ꯀꯥꯏꯅ? ꯅꯪꯒꯤ ꯗꯥꯏꯔꯤꯅꯦ, ꯅꯪꯅ ꯏꯗꯅ ꯀꯅꯥ ꯏꯗꯣꯏꯅꯣ ꯍꯥꯏꯁꯦ? ꯁꯤ ꯀꯗꯥꯏ ꯀꯗꯥꯏ ꯌꯦꯡꯉꯦ? ꯁꯥꯏꯟꯇꯤꯁ ꯇꯧꯔꯤꯁꯦ, ꯂꯥꯏꯔꯤꯛꯇ ꯄꯥꯅꯤꯡꯗ꯭ꯔꯤꯕ ꯁꯥꯏꯟꯇꯤꯁ꯫ ꯑꯗꯨꯒ ꯀꯗꯥꯏꯗꯒꯤꯕꯨ ꯈꯜꯂꯒ ꯏꯔꯝꯃꯤꯅꯣ ꯍꯥꯏꯕꯅꯤꯗ꯫ ꯁꯤ ꯑꯉꯥꯡꯁꯤꯗꯤ꯫ ꯏꯁ! ꯇꯥꯏꯅ ꯑꯉꯥꯡ ꯑꯣꯏꯔꯤꯉꯩ ꯏꯈꯤꯕꯁꯤꯕꯨ, ꯁꯤꯕꯨ ꯋꯥ ꯑꯣꯏ ꯂꯧꯏ꯫ ꯅꯪꯗꯤ ꯀꯩꯗꯧꯕꯩ ꯗꯥꯏꯔꯤ ꯄꯥꯏꯕ ꯃꯤꯒꯤ? ꯗꯥꯏꯔꯤ ꯄꯥꯅꯕ꯭ꯔꯥ ꯍꯥꯏꯁꯦ? ꯁꯨꯝ ꯀꯅꯥꯏꯅꯣ ꯀꯩꯅꯣꯅ ꯁꯨꯝ ꯌꯦꯡꯕꯗ ꯄꯥꯔꯨꯕꯅꯤ, ꯀꯩꯗꯧꯔꯒꯦ? ꯂꯥꯏꯔꯤꯛ ꯄꯥꯃꯟꯗꯅ ꯃꯀꯣꯛ ꯆꯥꯛꯄ ꯀꯩꯅꯣꯝ ꯇꯧꯋꯤꯅꯦ꯫ ꯃꯤ ꯗꯥꯏꯔꯤꯒꯁꯦ ꯄꯪꯄꯥ ꯐꯥꯛꯇꯣꯛ ꯄꯪꯄꯥ ꯄꯥꯏꯅꯦ꯫ ꯑꯣ, ꯌꯥꯔꯦꯁꯦ, ꯌꯥꯔꯦꯁꯦ, ꯅꯊꯧ ꯇꯧꯖꯔꯣ꯫ ꯃꯤ ꯗꯥꯏꯔꯤꯕꯨ ꯄꯥꯏꯅꯦ ꯁꯤꯕꯣ꯫ ꯃꯁꯤ ꯃꯀꯣꯛ ꯆꯥꯛꯄ ꯀꯩꯅꯣꯝ ꯇꯧꯋꯤ ꯂꯥꯏꯔꯤꯛ ꯄꯥꯃꯟꯗꯅ꯫ ꯀꯩ ꯃꯔꯨ ꯁꯣꯛꯑ ꯆꯠꯂꯤꯁꯤꯅ? ꯑꯣ, ꯑꯩ ꯗꯥꯏꯔꯤ ꯐꯥꯛꯇꯣꯛ ꯄꯥ ꯂꯩꯔꯝꯃꯤꯕ ꯅꯪꯒꯤ ꯅꯅꯥꯎ ꯅꯨꯄꯥ ꯊꯕꯛ ꯈꯜꯂꯨ ꯌꯥꯗꯕ ꯑꯁꯦ꯫ ꯀꯔꯤ ꯅꯨꯃꯤꯠ ꯇꯥꯅꯤ? ꯇꯞꯅ ꯉꯥꯡꯉꯨ꯫ ꯑꯁ, ꯃꯥꯅ ꯑꯦꯛꯖꯥꯝ ꯍꯟꯖꯟ ꯍꯟꯖꯟ ꯊꯥꯔꯒ ꯄꯥꯁ ꯇꯧꯁꯨ ꯇꯧꯗꯕꯗꯨꯗ, ꯊꯕꯛꯁꯨ ꯁꯨꯛꯈꯟ ꯈꯟꯗꯕꯗꯨꯗ꯫ ꯃꯔꯥꯏꯕꯛ ꯂꯩꯇꯕꯗꯨꯕꯨ꯫ ꯑꯦꯖꯦꯟ ꯑꯣꯏꯕꯒꯤ ꯃꯊꯥ ꯈꯨꯠꯁꯥꯁꯤꯗꯤꯀꯣ, ꯃꯔꯨꯞ ꯐꯥꯎꯈ꯭ꯔꯕꯁꯤꯡꯁꯦ ꯏ ꯌꯥꯝ ꯀꯥꯏꯗ꯫ ꯁꯤꯃꯗꯤ ꯁꯨꯡ ꯄꯤ ꯄꯤꯗ꯭ꯔꯦ ꯌꯦꯡꯉꯨꯅꯦ꯫ ꯍꯟꯗꯛꯀꯤꯁꯨ ꯑꯩ ꯀꯌꯥꯔꯛ ꯁꯨꯔꯒꯦꯕ ꯑꯩꯅ ꯐꯨꯒꯠꯄꯤꯔꯤꯁꯦ ꯃꯥꯏ ꯃꯔꯨꯞ ꯄꯩꯁꯥꯁꯦ? ꯁꯥꯎꯅꯤꯡꯉꯛꯇꯅꯀꯣ, ꯃꯌꯨꯝ ꯆꯠꯂ ꯂꯥꯟ ꯇꯧꯔꯗꯣꯏꯅꯤ꯫ ꯑꯩꯅ ꯂꯩꯁꯥꯕꯤꯅꯦꯅ ꯁꯨꯝ ꯂꯩꯕꯤꯕꯁꯤꯗ ꯌꯥꯝ ꯀꯟꯅ ꯉꯥꯡꯉꯨꯔꯗꯤ ꯐꯖꯔꯔꯣꯏꯅ꯫ ꯑꯩꯌꯥ, ꯑꯩ꯫ ꯑꯩꯈꯣꯏ ꯌꯨꯝꯁꯦ ꯊꯤꯃꯜꯂꯦ ꯍꯥ ꯃꯆꯦ꯫ ꯌꯨꯝ ꯃꯔꯣꯜ ꯑꯃ ꯁꯥꯗꯣꯛꯀꯅꯤ ꯑꯩꯅ꯫ ꯂꯥꯏꯔꯤꯛ ꯃꯌꯥꯝ ꯇꯥꯇꯣꯟꯒꯤꯔꯣ? ꯀꯗꯥꯏꯗ ꯇꯥꯇꯣꯟꯒꯤꯅꯣ? ꯂꯥꯏꯔꯤꯛꯁꯤꯕꯨ ꯇꯥꯇꯣꯟ ꯃꯊꯟꯇ ꯄꯥꯅꯤ ꯍꯥꯏꯕ ꯂꯩꯕ꯭ꯔꯣ? UPSC exam ꯊꯥꯗ꯭ꯔꯕꯅꯤ ꯑꯩ, ꯗꯦꯜꯂꯤ ꯆꯠꯇ꯭ꯔꯕꯅꯤ ꯀꯣꯆꯤꯡꯒꯤ꯫ ꯇꯥꯅꯤꯡꯗꯦꯍꯦ, ꯀꯔꯤ ꯐꯥꯒꯤꯅꯣ? ꯐꯥꯒꯤ ꯅꯠꯇꯦ, ꯀꯔꯤꯅꯣꯅꯦ? UPSC exam ꯈꯜꯂꯒ ꯌꯨꯝꯒꯁꯦ ꯑꯅꯧꯕ ꯑꯃ ꯄꯥꯛ ꯂꯥꯎꯅ ꯁꯥꯗꯣꯛꯀꯅꯤ ꯀꯩꯅꯣ꯫ ꯏꯁ, ꯗ꯭ꯔꯦꯁꯀꯁꯤꯗ ꯀꯔꯤꯗ ꯐꯣꯔꯃꯦꯜꯒ ꯇꯧꯔ ꯁꯦꯠꯀꯠꯂꯒ ꯇꯧꯈꯠꯂꯛꯏꯁꯤꯗ? ꯌꯦꯡꯕꯨ ꯌꯦꯡꯉꯨꯗꯦ ꯉꯁꯥꯏꯒꯤ꯫ ꯊꯥꯔꯅꯤ ꯁꯤꯔꯣ ꯅꯪ ꯍꯥꯏꯁꯦ? ꯃꯥ, ꯏꯃꯥꯗ ꯉꯥꯡꯅꯈ꯭ꯔꯕꯅꯦ, UPSC ꯊꯥꯔꯗꯕꯅꯦꯅ, ꯀꯣꯆꯤꯡ ꯆꯠꯂꯗꯕꯅꯦ ꯍꯥꯏꯕ ꯗꯦꯜꯂꯤꯗ꯫ ꯐꯥꯒꯤ ꯏꯃꯥ ꯃꯥꯜ ꯃꯥꯜꯂꯦ꯫ ꯏꯃꯥ ꯄꯪꯕꯤꯗꯨꯗ ꯉꯥꯡꯅꯔꯨꯔꯕ? ꯑꯁ, ꯌꯦꯡꯉꯨꯗ, ꯌꯦꯡꯉꯨꯗ, ꯑꯩꯅ IAS ꯑꯣꯏꯊꯔꯛꯄꯅꯦ, ꯄꯥꯛ ꯑꯣꯏꯊꯔꯛꯄꯅꯦ꯫ ꯂꯥꯏꯔꯤꯛ ꯄꯥꯕꯁꯦ ꯐꯥꯒꯤꯅꯦ ꯈꯜꯂꯤꯔꯣ ꯅꯪ? ꯑꯩꯕꯨ ꯀꯣꯛ ꯌꯥꯝ ꯂꯩꯇꯕ ꯃꯤ ꯃꯥꯟꯕ꯭ꯔꯣ? ꯇꯥꯇꯣꯟ, ꯃꯈꯣꯡ ꯁꯦꯡꯉꯛꯇ꯭ꯔꯒ ꯅꯪ ꯁꯤ ꯈꯨꯗꯛꯇ ꯄꯥꯏ ꯈꯪꯒꯅꯤ ꯈꯜꯂꯤꯔꯣ? ꯇꯥꯇꯣꯟꯅꯅꯦ, ꯑꯁꯨꯛ ꯀꯨꯏꯅ ꯄꯥꯏꯁꯦ ꯁꯨꯃꯥꯏꯅ ꯄꯥꯔꯗꯤ ꯑꯩ ꯅꯥꯟꯅ ꯀꯔꯤ ꯀꯔꯤꯅꯣ ꯃꯌꯥꯝ ꯑꯃ ꯑꯣꯏꯔꯅꯤ꯫ ꯑꯩꯈꯣꯏꯅ ꯄꯥꯔꯣꯏ ꯄꯥꯕꯤꯗꯕ ꯋꯥꯅꯦ꯫ ꯂꯥꯏꯔꯤꯛꯀꯁꯦ ꯑꯩꯈꯣꯏꯅ ꯄꯥꯔꯣꯏ ꯄꯥꯕꯤꯗꯕ ꯋꯥꯅꯦ꯫ ꯀꯣꯛꯀꯤꯗꯤ ꯑꯩꯈꯣꯏꯗꯤ ꯊꯤ ꯂꯤꯡꯉꯤ ꯀꯩꯅꯣ꯫ ꯅꯪꯅ ꯁꯤꯟꯐꯝꯁꯤꯅ ꯑꯃꯃꯨꯛ ꯑꯃꯃꯨꯛ ꯇ꯭ꯔꯥꯏꯁꯨ ꯇꯧꯔꯦ, ꯋꯥꯈꯜ ꯈꯟꯕ ꯈꯛꯇ ꯅꯠꯇꯦ, ꯇ꯭ꯔꯥꯏꯁꯨ ꯃꯌꯥꯝ ꯇꯧꯔꯦ, ꯃꯈꯜ ꯃꯈꯜ ꯆꯠ ꯆꯠꯇꯅ꯫ ꯑꯗꯨꯒ ꯍꯧꯖꯤꯛꯁꯤꯅ ꯑꯃꯨꯛ ꯍꯟꯗꯛꯀꯤꯁꯤꯗꯤ ꯑꯣꯏꯍꯜꯂꯗꯕꯅꯦ, ꯍꯟꯗꯛꯀꯤꯁꯤ ꯁꯨꯡꯑꯣꯏ ꯑꯣꯏꯔꯗꯕꯅꯦ, ꯀꯝꯄꯜꯁꯔꯤ ꯐꯥꯎꯔꯗꯕꯅꯦ꯫ ꯃꯁꯤꯡꯕꯨ ꯊꯤ ꯉꯝꯃꯝꯃꯔꯣꯏ꯫ ꯐꯛꯂꯥꯡꯗ ꯂꯩꯇꯨꯝ ꯊꯣꯝꯃꯗꯕꯅꯦꯕ ꯍꯟꯗꯛꯀꯤꯁꯤꯗꯤ꯫ ꯑꯩ ꯁꯤꯗꯤ ꯍꯣꯠꯅꯔꯗꯕꯅꯦꯕ꯫ ꯅꯠꯇꯦ, ꯑꯗꯨ ꯋꯥꯈꯜꯗꯨꯅ ꯑꯃꯨꯛ ꯀꯗꯥꯏꯗꯒꯤ ꯂꯥꯛꯏꯅꯣꯕ? ꯑꯁ, ꯑꯁꯤꯕꯨ ꯋꯥ ꯑꯣꯏꯅ ꯉꯥꯡꯉꯦ꯫ 12 ꯐꯦꯜ ꯃꯨꯚꯤ ꯌꯦꯡꯗ꯭ꯔꯤꯕꯣ? ꯍꯤꯟꯗꯤꯒꯤꯗꯣ, ꯕꯣꯂꯤꯋꯨꯗꯀꯤꯗꯣ? ꯊꯤ ꯐꯖꯕꯅꯦ꯫ ꯁꯤꯗꯕꯨ ꯑꯣꯏꯗꯅꯤꯡꯉꯥꯏ ꯋꯥ ꯀꯗꯥꯏ ꯂꯩꯔꯤꯒꯦ? ꯍꯣꯏ, ꯑꯣꯏꯔꯅꯤ꯫ ꯐꯤꯂꯝꯁꯦ ꯃꯥꯗꯤ ꯋꯥꯍꯟꯊꯣꯛꯀꯁꯦ ꯌꯥꯝ ꯂꯥꯟꯅꯒ ꯍꯟꯈ꯭ꯔꯦ ꯌꯦꯡꯉꯨꯅꯦ꯫ ꯃꯤ ꯑꯗꯨꯒꯤ ꯐꯤꯂꯝꯗꯨꯗ ꯇꯧꯔꯤꯗꯨꯗꯤ ꯃꯤꯒꯤ ꯍꯣꯠꯅꯕ ꯈꯨꯀꯟꯗꯨ ꯌꯦꯡꯉꯨꯗꯅ꯫ ꯍꯌꯦꯡ IASꯀꯁꯦ ꯁꯠ ꯐꯥꯎꯕ ꯀꯥꯟꯗ ꯑꯩꯁꯦ ꯏꯟꯇꯔꯚ꯭ꯌꯨꯒ ꯂꯧꯔꯛꯈꯤꯗꯣꯏꯅꯤꯅꯦ꯫ ꯑꯩꯅ ꯏꯟꯇꯔꯚ꯭ꯌꯨꯗ ꯃꯗꯨꯒꯤ ꯗꯤꯔꯦꯛꯇꯔꯗꯨꯝꯗꯤ ꯐꯠ ꯊꯥꯒꯠꯂꯅꯤ꯫ ꯏꯝꯄꯦꯛ TVꯒꯤ ꯁꯦ ꯗꯥ ꯔꯥꯖ ꯅꯣꯡꯊꯣꯝꯕꯝꯅꯒꯁꯦ ꯑꯩ ꯎꯅꯗꯣꯏꯅꯦ ꯍꯥꯏꯕ꯫ ꯍꯩꯁ, ꯂꯥꯏꯔꯤꯛ ꯄꯥꯔꯨꯈꯤꯒꯦ꯫ ꯃꯥꯅ ꯍꯥꯟꯅ ꯇꯧꯈꯤꯕ ꯃꯌꯥꯝ, ꯍꯥꯏꯈꯤꯕ ꯃꯌꯥꯝꯗꯣ꯫ ꯑꯁ, ꯉꯁꯤ ꯇꯦꯁ ꯂꯩꯕꯅꯦ꯫ ꯑꯩ ꯑꯝꯇꯁꯨ ꯐꯥꯗꯦ, ꯀꯃꯥꯏꯅ ꯇꯧꯅꯤ ꯁꯦꯠ ꯇꯧꯔꯤꯁꯤꯗꯤ? ꯍꯣꯔꯦꯟ ꯁꯤꯟꯕ ꯅꯣꯡꯃꯇꯁꯨ ꯅꯦꯛꯇꯥꯏꯗꯣ ꯄꯨꯜꯂꯒ ꯆꯠꯂꯣ, ꯀꯔꯤꯅꯣ? ꯑꯁ, ꯄꯤꯈꯥꯎꯗ ꯌꯥꯎꯔꯤꯍꯦ ꯀꯩꯅꯣ, ꯁꯦ ꯁ꯭ꯀꯨꯜ ꯌꯧꯔꯝꯗꯥꯏꯗ ꯇꯣꯛ ꯄꯨꯟꯖꯜꯂ ꯂꯣꯏꯔꯦ꯫ ꯑꯗꯨꯕꯨ ꯋꯥ ꯑꯣꯏꯅ ꯈꯗ꯭ꯔꯛꯀꯤ ꯉꯥꯡꯉꯤꯗꯨꯕꯣ꯫ ꯑꯉꯥꯡ ꯑꯣꯏꯅ ꯇꯧꯔꯝꯃꯤ꯫ ꯍꯥꯏ, ꯉꯁꯤꯁꯦ ꯕꯣꯜ ꯇ꯭ꯔꯥꯌꯦꯜ ꯑꯗꯨꯝ ꯂꯩꯒꯨꯝ ꯇꯧꯕꯅꯤꯅꯦ꯫ ꯍꯥꯏ, ꯋꯥꯔꯜ ꯀꯞꯀꯤ ꯇ꯭ꯔꯥꯌꯦꯜꯗꯣ ꯉꯁꯤꯅꯦ꯫ ꯑꯩꯗꯤ ꯀꯥꯎꯏꯅꯦ꯫ ꯑꯩ ꯁ꯭ꯀꯨꯜ ꯆꯠꯂꯔꯣꯏ꯫ ꯑꯩ ꯕꯨꯠꯁꯦ꯫ ꯀꯔꯤꯅꯣ ꯊꯦꯡꯉꯀꯥꯟꯁꯤꯗ? ꯁ꯭ꯀꯨꯜ ꯊꯦꯡꯉꯦ ꯍꯥꯏꯔꯝꯃꯒ ꯀꯔꯤꯅꯣ ꯅꯪꯕꯨ ꯉꯔꯥꯡꯗꯤ ꯂꯥꯏꯔꯤꯛꯀ ꯐꯖꯅ ꯍꯣꯠꯅꯔꯅꯤ ꯍꯥꯏꯔꯝꯗꯥꯏꯅꯦ, ꯑꯗꯨꯒ ꯍꯧꯖꯤꯛꯇ ꯕꯣꯜ ꯀꯩꯅꯣꯝ ꯇꯧꯈꯠꯂꯛꯏꯁꯦ ꯀꯔꯤꯅꯣ? ꯊꯦꯡꯉꯦ, ꯋꯥꯊꯤ ꯉꯥꯡꯉꯁꯨ ꯆꯠꯂꯣ꯫ ꯀꯩꯅꯣ ꯑꯩ ꯁꯨꯗꯣꯛꯈꯤꯗꯥꯏꯅꯦ, ꯃꯣꯠꯅ ꯂꯩꯔꯝꯃꯤꯅꯦ꯫ ꯑꯩ ꯈꯨꯃꯔꯤ ꯎꯕ꯭ꯔꯥ ꯆꯦ? ꯑꯁꯦꯡꯕꯒꯤ ꯄꯨꯔ ꯆꯪꯉꯦ꯫ ꯀꯔꯤꯅꯣ ꯇ꯭ꯔꯥꯌꯦꯜ ꯆꯠꯇꯣꯔꯝꯅꯦ꯫ ꯋꯥꯔꯜ ꯀꯞꯀꯤ ꯇ꯭ꯔꯥꯌꯦꯜꯗꯣ ꯌꯥꯎꯔꯤ, ꯋꯥꯔꯜ ꯀꯞ ꯁꯥꯟꯅꯔꯤ ꯌꯦꯡꯉꯣ꯫ ꯅꯪꯗꯤ ꯋꯥꯔꯜ ꯀꯞ ꯇꯤꯀꯦꯠꯀ ꯑꯩꯅ ꯇꯥꯛ ꯄꯤꯔꯒ ꯋꯥꯔꯜ ꯀꯞ ꯌꯦꯡ ꯂꯥꯛꯇꯣꯏꯅꯤ ꯐꯥꯒꯤꯒꯤ ꯇꯥꯏꯞꯇ꯫ ꯀꯩꯅꯣ ꯅꯪ ꯈꯜꯂꯤꯗꯨꯕꯨ? ꯑꯁꯦꯡꯕꯗ ꯆꯠꯇꯣꯏꯔꯣ ꯃꯥꯏꯁꯦ? ꯑꯩꯒꯤ ꯈꯨꯃꯔꯤ, ꯑꯩꯒꯤ ꯈꯨꯃꯔꯤ꯫ ꯈꯨꯃꯔꯤ꯫ ꯆꯦ, ꯅꯪ ꯑꯩ ꯈꯨꯃꯔꯤ ꯎꯗ꯭ꯔꯥ ꯏꯃꯦ? ꯈꯨꯃꯔꯤ ꯃꯥꯡꯈ꯭ꯔꯦ꯫ ꯀꯔꯤꯅꯣ ꯅꯨꯡꯗꯥꯡꯋꯥꯏꯔꯝ ꯉꯥꯏꯍꯥꯛ ꯉꯥꯏꯍꯥꯛ ꯁꯥꯟꯅꯕ ꯅꯪꯅ ꯃꯤꯒꯤ ꯇ꯭ꯔꯥꯌꯦꯜ ꯑꯔꯨꯕ ꯑꯆꯧꯕꯗꯣ ꯀꯃꯥꯏꯅ ꯆꯠꯇꯣꯏꯅꯣ ꯍꯥꯏꯕꯅꯦ ꯋꯥꯔꯜ ꯀꯞꯀꯤꯗꯨꯗ? ꯑꯁ, ꯇ꯭ꯔꯥꯌꯦꯜ ꯑꯔꯨꯕ ꯑꯆꯧꯕ ꯍꯥꯏꯔ ꯌꯥꯝ ꯀꯩꯁꯨ ꯂꯨꯕ ꯅꯠꯇꯦꯕ꯫ ꯐꯖꯔꯒ ꯇ꯭ꯔꯥꯌꯦꯜꯗꯨꯗ ꯗꯥꯎ ꯌꯥꯔ ꯐꯖꯔ ꯈꯜꯂꯛꯑꯗꯤ, ꯄꯔꯐꯣꯔꯃꯦꯟꯁꯇꯣ ꯐꯖꯅ ꯄꯤ ꯉꯝꯃꯗꯤ, ꯍꯌꯦꯡ ꯆꯠꯂꯒ ꯑꯦꯀꯥꯗꯃꯤꯗꯒ ꯂꯩꯔꯒ ꯃꯤꯅ ꯇ꯭ꯔꯦꯟ ꯇꯧꯔꯒ ꯀꯣꯟꯅ ꯁꯥꯟꯅꯒꯗꯕꯅꯦ ꯃꯤ ꯋꯥꯔꯜ ꯀꯞ ꯑꯅ꯫ ꯍꯧꯖꯤꯛ ꯍꯦꯛꯇ ꯁꯥꯟꯅꯒꯗꯧ ꯅꯠꯇꯦ꯫ ꯁꯦꯀꯦꯟ ꯑꯃꯈꯛꯇꯪꯗ ꯃꯤꯡꯖꯦꯜ ꯃꯥꯡꯗ ꯂꯦꯞꯄꯝꯃꯒ ꯑꯦꯝ ꯂꯥꯏꯐꯇ ꯐꯠ ꯂꯥꯎꯅ ꯑꯣꯟꯒꯦ ꯍꯥꯏꯕꯅꯤꯗ꯫ ꯑꯗꯨꯃꯥꯏꯅ ꯀꯅꯥ ꯇꯧꯅꯒꯦ? ꯃꯣꯖꯥ ꯌꯥꯎꯔꯦ, ꯕꯨꯠ ꯌꯥꯎꯔꯦ, ꯌꯥꯔꯦ ꯀꯩꯅꯣ꯫ ꯁꯤ ꯌꯥꯎꯔꯦ꯫ ꯏꯃꯥ, ꯅꯪ ꯑꯣꯠꯁꯦ ꯆꯠꯂꯒꯦ꯫ ꯑꯦ, ꯏꯃꯥꯗꯤ? ꯏꯃꯥꯗꯤ? ꯈꯪꯗꯦ꯫ ꯁꯦ, ꯁꯦ, ꯑꯗꯨꯗꯤ ꯃꯅꯝ ꯅꯝꯃꯣꯏ ꯆꯠꯂꯒꯦ꯫ ꯚꯔꯥ ꯂꯨꯄꯥ 50ꯒ ꯄꯤꯔꯛꯑꯣ꯫ ꯂꯨꯄꯥ 50 ꯚꯔꯥꯒ ꯄꯤꯔꯛꯑꯣ꯫ ꯄꯤꯔꯛꯑꯣ ꯂꯨꯄꯥ 50꯫ ꯅꯪꯁꯤꯗꯤ꯫ ꯑꯁ, ꯅꯪꯒꯤꯗꯣ ꯇꯣꯛꯀꯦ ꯇꯣꯛꯑꯣ, ꯂꯨꯄꯥ 20ꯗꯩ ꯍꯦꯟꯅ ꯂꯩꯔꯝꯗ꯭ꯔꯦ꯫ ꯂꯨꯄꯥ 20? ꯂꯨꯄꯥ 20ꯁꯦ ꯀꯩꯗꯧꯗꯣꯏꯕ? ꯂꯩꯔꯝꯗ꯭ꯔꯦ, ꯏꯃꯥꯁꯨ ꯂꯩꯇꯦ, ꯀꯩꯗꯧ ꯍꯥꯏꯕꯅꯣ? ꯍꯣꯏ, ꯌꯥꯔꯦꯁꯦ꯫ ꯑꯩ ꯍꯣꯔꯦꯟ ꯃꯦꯖꯤꯛꯇꯣ ꯈꯔ ꯇꯞꯊꯕ ꯇꯥꯏꯃꯤꯡ ꯑꯃ ꯌꯦꯡꯉ ꯆꯣꯡꯊꯍꯧꯕ ꯍꯥꯏꯗꯨꯅꯤ꯫ ꯑꯗꯨ ꯑꯣꯏꯔꯅꯤ꯫ ꯍꯣꯔꯦꯟ ꯆꯥꯛ ꯂꯥꯝꯃꯛꯑꯒꯅ ꯁꯤꯅ ꯑꯆꯥꯄꯣꯠ ꯆꯥꯔꯒꯦ, ꯑꯗꯨꯒ ꯍꯜꯂꯛꯄꯩꯗꯤ ꯈꯪꯅꯕ ꯃꯤꯔ ꯀꯩꯅꯣꯝ ꯍꯦꯛꯇ ꯂꯥꯛꯄ ꯉꯥꯏꯔꯒꯦ꯫ ꯑꯩ ꯆꯠꯂꯦ꯫ ꯀꯩꯅꯣ ꯁꯦꯛ ꯁꯦꯛꯇꯅ ꯂꯥꯛꯏꯁꯤꯅ? ꯀꯃꯥꯏꯅ ꯇꯧꯔꯒꯦ? ꯑꯁ, ꯉꯁꯥꯏ ꯀꯥꯎꯁꯟꯅꯩꯅꯦ꯫ ꯇ꯭ꯔꯥꯌꯦꯜꯅꯤꯅ ꯃꯊꯣꯡ ꯃꯔꯝ ꯈꯪꯗꯕ꯫ ꯅꯨꯡꯁꯥꯗ ꯋꯥꯔꯦ ꯂꯦꯞꯄꯦ, ꯑꯗꯨꯒ ꯇ꯭ꯔꯥꯌꯦꯜ ꯇꯧꯔꯤꯗꯨꯅ ꯇꯧꯔꯤꯗꯨꯕꯣ ꯃꯃꯤꯡ ꯃꯊꯥꯁꯨ ꯐꯖꯅ ꯂꯧꯗꯦ꯫ ꯁꯥꯟꯅꯍꯜꯂꯦ, ꯃꯌꯥꯝꯗꯣ ꯄꯨꯂꯞ ꯀꯧꯁꯜꯂ ꯁꯥꯟꯅꯍꯜꯂꯦ, ꯑꯗꯨꯒ ꯀꯧꯊꯣꯔꯛꯑꯒ ꯑꯈꯟꯕꯁꯤꯡꯗꯣ ꯃꯃꯤꯡ ꯂꯥꯎꯊꯣꯔꯛꯑꯦ꯫ ꯑꯗ ꯑꯩ ꯈꯜꯂꯝꯃꯦ ꯈꯜꯂꯣ, ꯑꯩ ꯃꯤꯡꯗꯣ ꯃꯣꯏ ꯀꯥꯏꯗꯒꯤ ꯀꯣꯠꯇꯣꯏꯅꯣꯕ? ꯌꯥꯝ ꯐꯖꯗꯦꯕ, ꯇ꯭ꯔꯥꯌꯦꯜ ꯇꯧꯔꯤꯅꯦꯅ ꯀꯔꯞꯁꯟꯅ ꯂꯣꯏ ꯍꯥꯔꯦ꯫ ꯑꯁ, ꯌꯥꯝ ꯋꯥꯕꯗ ꯑꯩ ꯕꯣꯜ ꯁꯥꯟꯅꯔꯔꯣꯏꯗ꯫ ꯑꯩ ꯍꯌꯦꯡꯗꯩ ꯁ꯭ꯀꯨꯜ ꯑꯃꯨꯛ ꯆꯠꯂꯒꯦ꯫ ꯇꯣꯛꯑꯒꯦ ꯍꯥꯏꯔꯣ? ꯋꯥꯏꯕ꯫ ꯃꯤ ꯉꯁꯥꯏ ꯆꯠꯂꯨꯅꯨ ꯍꯥꯏꯔꯦ, ꯃꯤ ꯑꯍꯩ ꯍꯩꯕ ꯃꯌꯥꯝ ꯇꯧꯕ ꯃꯔꯛꯇꯨꯗ ꯀꯔꯞꯁꯟꯒ ꯂꯥꯏꯔꯤ꯫ ꯅꯪꯁꯨ ꯐꯖꯅ ꯁꯥꯟꯅꯕꯁꯨ ꯅꯠꯇꯦ꯫ ꯑꯩ ꯐꯖ ꯁꯥꯟꯅꯩ ꯀꯩꯅꯣ, ꯄꯔꯐꯣꯔꯃꯦꯟꯁ ꯌꯥꯝ ꯄꯤꯔꯤꯅꯦ꯫ ꯑꯗꯨꯒ ꯃꯣꯏ ꯈꯪꯅꯕ ꯉꯥꯛꯇꯅꯦ ꯈꯟꯈ꯭ꯔꯤꯁꯦ, ꯈꯪꯕ꯭ꯔꯥ? ꯀꯔꯞꯇꯦꯠ ꯑꯣꯏꯔꯕꯅꯤ, ꯌꯥꯗ꯭ꯔꯦꯕ ꯃꯅꯤꯄꯨꯔ ꯐꯨꯠꯕꯣꯜꯁꯦ꯫ ꯂꯥꯏ ꯄꯨꯔꯒ ꯂꯥꯛꯏꯅꯦ ꯋꯥꯡꯅꯃ ꯄꯥꯎ ꯃꯣꯕꯥꯏꯜꯗ ꯃꯦ꯫ ꯃꯦꯁꯦꯖꯇ ꯉꯥꯎꯔꯅꯤ ꯂꯥꯏ ꯄꯨꯔꯒ ꯃꯤ ꯍꯥꯏꯔꯦ꯫ ꯊꯃꯣꯏ ꯑꯁꯦ ꯀꯣꯏꯔꯥꯡ ꯀꯣꯏ ꯆꯥꯎꯔꯛꯏ꯫ ꯃꯣꯕꯥꯏꯜ ꯁꯤꯁꯦ ꯆꯥꯛꯈꯠꯂꯛꯂꯤꯕ ꯑꯩꯉꯣꯟꯗ ꯀꯥꯏ꯫ ꯌꯥꯔꯦ, ꯁꯤꯁꯨ ꯆꯞ ꯃꯥꯟꯅꯩ꯫ ꯇꯥꯇꯣꯟ ꯂꯥꯏꯔꯤꯛ ꯄꯥꯕ ꯑꯝꯇ ꯌꯥꯔꯔꯣꯏꯌꯦ, ꯀꯔꯤꯅꯣꯅꯦ? ꯇꯥꯇꯣꯟ ꯂꯩꯇꯦ, ꯇꯥꯇꯣꯟ ꯂꯩꯇꯦ, ꯈꯪꯕꯩ ꯁꯛꯏꯅꯦ꯫ ꯑꯁ, ꯑꯩꯕꯨ ꯌꯥꯝ ꯄꯪꯕꯩ ꯇꯥꯏꯞꯇ꯫ ꯌꯥꯔꯦ, ꯑꯗꯨꯁꯨ ꯇꯥꯅꯤꯡꯗ꯭ꯔꯦ, ꯌꯥꯔꯦ, ꯁꯛꯂꯣꯏꯅꯦ꯫ ꯁꯛꯇꯝꯅ ꯀꯩ ꯍꯥꯏꯕ? ꯉꯥꯎꯍꯜꯂꯕ ꯑꯩꯒꯤꯁꯦ꯫ ꯑꯣ꯫ ꯑꯁ, ꯅꯅꯥꯎꯅꯨꯄꯥꯗꯨꯅꯦ ꯉꯁꯥꯏꯗꯩ ꯏꯁꯩ ꯑꯗꯨꯝ ꯁꯛꯑꯦ ꯉꯁꯥꯏꯗꯩ, ꯀꯔꯤꯅꯣ ꯈꯪꯗꯦ꯫ ꯑꯗꯣ ꯉꯁꯥꯏꯒꯤꯗꯣ ꯀꯩ ꯍꯥꯏꯕ? ꯅꯣꯡꯗꯝꯕ, ꯀꯔꯤꯅꯣ ꯇꯧꯔꯤꯁꯦ ꯑꯩꯉꯣꯟꯗ? ꯁꯤ ꯌꯥꯗ꯭ꯔꯥ ꯃꯁꯦ? ꯀꯔꯤ ꯇꯧꯔꯦ ꯍꯥꯏꯕꯅꯣ? ꯃꯤ ꯋꯥꯔꯤ ꯁꯥꯏꯁꯦ ꯎꯗ꯭ꯔꯣ? ꯑꯁ, ꯏꯁꯩ ꯀꯝꯄꯤꯇꯤꯁꯟ ꯑꯃ ꯌꯥꯎꯒꯦ ꯇꯧꯕꯅꯦ, ꯌꯥꯒꯗ꯭ꯔꯥ ꯍꯥꯏꯕꯅꯦ꯫ ꯏꯁꯩ ꯀꯝꯄꯤꯇꯤꯁꯟ ꯑꯃ ꯌꯥꯎꯒꯦ ꯏꯁꯩ ꯑꯃꯨꯛ ꯇꯧꯈꯠꯂꯛꯏꯁꯤꯅ ꯀꯩꯅꯣ? ꯑꯁ, ꯑꯩ ꯌꯨꯇꯨꯕꯇ ꯌꯦꯡꯉ ꯐꯠ ꯇꯝꯃꯝꯅꯦ, ꯀꯝꯄꯤꯇꯤꯁꯟ ꯑꯃ ꯌꯥꯎꯔꯕꯅꯦ꯫ ꯀꯝꯄꯤꯇꯤꯁꯟꯁꯤꯅ ꯀꯔꯤ ꯀꯝꯄꯤꯇꯤꯁꯟ? ꯅꯣꯏ ꯁ꯭ꯀꯨꯜꯒꯤꯔꯣ? ꯅꯠꯇꯦꯍꯦ, ꯏꯁ, ꯃꯤ ꯑꯆꯧꯕ ꯀꯝꯄꯤꯇꯤꯁꯟꯅꯦ꯫ ꯃꯦꯒꯥ ꯇꯦꯂꯦꯟ ꯁꯣ ꯌꯥꯎꯒꯦ ꯇꯧꯕꯅꯦꯕ꯫ ꯏꯁ, ꯋꯥ, ꯅꯪꯅ? ꯍꯣꯏ꯫ ꯏꯁꯩ ꯐꯖꯅ ꯇꯝꯕ ꯃꯌꯥꯝꯗꯨꯐꯥꯎꯗ ꯀꯝꯄꯤꯇꯤꯁꯟ ꯇꯧꯕꯁꯤꯗ ꯌꯥꯎꯕ ꯌꯥꯎꯗꯕ ꯀꯝꯄꯤꯇꯤꯇꯤꯚ ꯌꯥꯝ ꯑꯣꯏꯕꯗꯨꯗ ꯅꯪꯅ ꯌꯥꯎꯔꯨꯗꯣꯔꯤꯕ? ꯏꯁ, ꯑꯩꯈꯣꯏ ꯏꯃꯥꯟꯅꯕ ꯏꯁꯩ ꯇꯝꯗꯕꯤꯗ ꯏꯁꯩ ꯈꯣꯡꯕ ꯃꯌꯥꯝ ꯂꯩ ꯀꯩꯅꯣ꯫ ꯅꯪꯒꯤ ꯉꯁꯥꯏ ꯑꯌꯨꯛꯇꯩ ꯇꯝꯃꯤꯌꯦ ꯑꯗꯨꯔꯥ? ꯑꯩ ꯌꯨꯇꯨꯕꯇ ꯌꯦꯡꯉ ꯐꯖꯅ ꯇꯝꯃꯝꯅꯦ꯫ ꯍꯥꯏꯔꯛꯑꯣ, ꯌꯥꯒꯗ꯭ꯔꯕ? ꯍꯥ? ꯌꯥꯒꯗ꯭ꯔꯣ? ꯍꯥ? ꯌꯥꯒꯗ꯭ꯔꯕ? ꯁꯦ, ꯑꯗꯨꯗꯤ꯫ ꯅꯨꯡꯁꯤꯕꯤ ꯅꯪꯕꯨ ꯏꯅꯥꯛꯇ, ꯏꯅꯥꯛꯇꯗ ꯂꯩꯍꯟꯅꯤꯡꯕꯅꯤ꯫ ꯁꯤꯅ ꯐꯖꯒꯗ꯭ꯔꯥ? ꯌꯨꯝꯗ ꯈꯔ ꯈꯔ ꯁꯛꯄꯗꯨꯅ ꯌꯥꯔꯣꯏ ꯍꯥꯏꯕꯅꯦ꯫ ꯀꯔꯤꯅꯣꯅꯦ? ꯑꯁ! ꯃꯊꯪꯒꯤꯅ ꯑꯦꯝ ꯂꯥꯏꯐ ꯀꯔꯝꯕ ꯑꯃ ꯑꯣꯏꯔꯛꯇꯣꯔꯤꯅꯣ ꯅꯪ? ꯁꯥ ꯍꯩꯔꯛꯀꯗꯕꯅꯤ ꯀꯩꯅꯣ꯫ ꯁꯤꯜꯂꯔꯣꯏ, ꯍꯟꯗꯛꯇꯤ ꯁꯤꯜꯂꯔꯣꯏ꯫ ꯏꯁꯩ ꯁꯛꯑꯗꯕꯅꯦ, ꯐꯥꯎꯔꯗꯕꯅꯤ ꯀꯩꯅꯣ꯫ ꯁꯛꯑ ꯁꯛꯑ ꯃꯤꯅ ꯑꯩ ꯈꯣꯟꯁꯦ ꯐꯥꯎꯅꯤ ꯍꯥꯏꯔꯛꯑꯦꯕ, ꯑꯩ ꯈꯣꯟꯁꯦ ꯐꯖꯩ ꯍꯥꯏꯔꯛꯑꯦꯕ, ꯐꯥꯎꯅꯤ ꯍꯥꯏꯔꯛꯑꯦꯕ ꯃꯤꯅ꯫ ꯅꯪ ꯍꯔꯥꯎꯅꯤꯉꯥꯏ ꯑꯩꯅ ꯍꯥꯏꯖꯤꯟꯕ ꯑꯣꯏꯔꯝꯅꯤ꯫ ꯏꯁ, ꯅꯉꯣꯟꯗ ꯈꯣꯟꯖꯦꯜ ꯐꯖꯩꯒ ꯍꯥꯏꯔꯛꯏꯁꯤꯡꯗꯨꯗꯤꯅꯦ, ꯈꯪꯉꯕ? ꯅꯪꯅꯅꯦ ꯑꯩꯉꯣꯟꯗ ꯍꯧꯖꯤꯛ ꯇꯥꯟꯅꯔꯒ ꯁꯤ ꯐꯖꯕ꯭ꯔꯥ ꯌꯦꯡꯉꯣ, ꯐꯖꯕ꯭ꯔꯥ ꯌꯦꯡꯉꯣ ꯇꯧꯕꯗꯨꯗꯅꯦ, ꯃꯣꯏꯁꯨ ꯐꯖꯩꯅ ꯍꯥꯏꯖꯤꯟꯕ ꯑꯣꯏꯔꯝꯅꯤ, ꯅꯪ ꯅꯨꯡꯉꯥꯏꯈꯤꯔꯣꯏꯅ꯫ ꯑꯩꯅꯗꯤ ꯁꯣꯝꯗ ꯀꯝꯄ꯭ꯂꯤꯃꯦꯟ ꯃꯌꯥꯝ ꯐꯪꯉꯤꯁꯤꯗꯤ ꯃꯥꯅ ꯈꯪꯗ꯭ꯔꯤꯕ꯫ ꯍ? ꯏꯁꯩ ꯁꯛꯑꯅꯤ ꯑꯩꯈꯣꯏꯗꯤ꯫ ꯆꯦ꯫ ꯑꯁ, ꯂꯨꯄꯥ 200ꯇ ꯄꯤꯌꯣ꯫ ꯀꯔꯤꯅꯣ ꯑꯩꯉꯣꯟꯗ ꯀꯣꯏꯇꯥꯟ ꯇꯥꯟꯅꯩꯁꯤꯅ? ꯂꯨꯄꯥ 200ꯇ ꯄꯤꯌꯣꯕ꯫ ꯀꯔꯤꯒꯤ 200ꯅꯣ? ꯔꯦꯖꯤꯁꯇ꯭ꯔꯦꯁꯟꯒꯤꯗꯣ ꯂꯨꯄꯥ 200 ꯆꯪꯅꯤ ꯍꯥꯏꯕ꯫ ꯑꯩꯒꯤ ꯏꯃꯥꯗꯒꯤ ꯅꯍꯥꯟꯗꯣ ꯂꯨꯄꯥ 300 ꯂꯧꯗ ꯉꯥꯏꯔꯤꯕꯅꯦꯕ꯫ ꯄꯤꯔꯛꯇꯧ ꯃꯥꯟꯗ꯭ꯔꯦꯕ, 200ꯗꯣ ꯑꯃꯨꯛ ꯅꯤꯔꯨꯔꯗꯤ꯫ ꯀꯩ ꯔꯦꯖꯤꯁꯇ꯭ꯔꯦꯁꯟꯅꯣ? ꯏꯁꯩꯗꯣ ꯑꯩꯅ ꯉꯁꯥꯏ ꯍꯥꯏꯗꯨꯗꯤ ꯅꯪꯉꯣꯟꯗ꯫ ꯑꯋꯣꯏꯒꯤꯒ ꯁꯨꯝ ꯍꯥꯏꯅꯦ꯫ ꯍꯥꯏꯗꯗꯤ ꯀꯩꯅꯣ? ꯑꯁ, ꯊꯤ ꯐꯥꯎꯗ꯭ꯔꯕꯅꯦ꯫ ꯂꯥꯡꯅꯣ, ꯒꯦꯝ ꯑꯝꯇ ꯁꯥꯟꯅꯧ꯫ ꯂꯨꯄꯥ 200ꯇ ꯄꯤꯔꯛꯑꯣꯃꯤ꯫ ꯍꯌꯦꯡ ꯔꯦꯖꯤꯁꯇꯔ ꯇꯧꯗꯣꯏꯅꯦ ꯍꯥꯏꯕ꯫ ꯏꯁꯩꯗꯣ ꯀꯨꯏꯗ꯭ꯔꯕꯅꯦ꯫ ꯀꯩꯗꯧꯔꯦ ꯇꯥꯇꯣꯟ ꯈꯣꯡꯗꯨꯗ ꯑꯃꯨꯛ? ꯃꯪꯉ ꯂꯩꯗꯨ ꯀꯩꯅꯣ? ꯇꯥꯇꯣꯟ ꯂꯩꯇꯦ, ꯁꯨꯝ ꯇꯨꯝꯕꯅꯤꯗ꯫ ꯊꯥꯒꯠꯇ꯭ꯔꯕ ꯅꯠꯇ꯭ꯔꯣ? ꯀꯗꯥꯏꯗꯒꯤ ꯏꯁꯩ ꯁꯛꯄ ꯊꯤ ꯂꯨ ꯂꯩꯔꯝꯃꯦꯗ꯫ ꯀꯩꯅꯣ ꯃꯣꯏ ꯉꯁꯥꯏ ꯍꯥꯏ ꯃꯌꯥꯝꯗꯨꯕꯨ ꯑꯝꯇ ꯈꯪꯗꯦꯅꯦ꯫ ꯁ꯭ꯀꯦꯜ ꯍꯥꯏꯕ꯭ꯔꯥ? ꯀꯔꯤ ꯀꯔꯤꯅꯣ ꯃꯌꯥꯝ ꯍꯥꯏꯗ꯫ ꯑꯝꯇ ꯈꯪꯗꯦ ꯑꯩ꯫ ꯑꯗꯨ ꯑꯩꯅ ꯀꯔꯥꯎꯀꯦ ꯊꯥꯔꯒ ꯁꯛꯀꯦ ꯍꯥꯏꯌꯦꯕꯀꯣ, ꯌꯥꯔꯛꯇꯕ ꯋꯥꯅꯤ꯫ ꯑꯗꯨ ꯑꯩꯅ, ꯃꯣꯏꯅ ꯃ꯭ꯌꯨꯖꯤꯛ ꯈꯣꯡꯉꯦ, ꯑꯗꯩꯗꯤ ꯑꯩꯅ ꯑꯗꯨꯝ ꯁꯛꯑꯦꯕ꯫ ꯑꯗꯨ ꯑꯃꯠꯇ ꯆꯥꯟꯅꯗ꯭ꯔꯦ ꯑꯩ ꯁꯛꯏꯁꯤꯡꯗꯣ꯫ ꯅꯣꯛꯀꯅꯨꯍꯦ! ꯀꯩꯅꯣꯅꯦ? ꯑꯗꯨ ꯑꯁ, ꯑꯗꯨ ꯏꯀꯥꯏꯍꯦ, ꯑꯁ, ꯉꯁꯥꯏ꯫ ꯑꯗꯨ ꯇꯧꯔꯅꯤ, ꯑꯩꯗꯤ ꯑꯗꯨꯝ ꯈꯪꯉꯤ ꯀꯩꯅꯣ꯫ ꯑꯣꯖꯥ ꯑꯐꯕ ꯑꯃꯅꯦ ꯈꯜꯂꯒꯅꯦ ꯍꯥꯏꯅꯕꯤꯔꯒꯦ, ꯑꯗꯨꯒ ꯇꯝꯃꯣ ꯐꯖꯅ꯫ ꯐꯖꯅ ꯇꯝꯃꯒ ꯄꯥꯝꯖꯔꯗꯤ ꯇꯧꯔꯣ꯫ ꯑꯁ, ꯌꯥꯔꯦ, ꯍꯥꯏꯅꯧꯔꯅꯨ꯫ ꯀꯩꯗꯧꯔꯕ ꯑꯃꯨꯛ? ꯑꯩ ꯏꯃꯥꯟꯅꯕꯈꯩꯒ ꯄꯨꯜꯂꯒ ꯑꯣꯟꯇ꯭ꯔꯄ꯭ꯔꯅꯔ ꯇꯧꯔꯒꯦ꯫ ꯑꯣꯟꯇ꯭ꯔꯄ꯭ꯔꯅꯔꯅ ꯄꯩꯁꯥ ꯄꯥꯏ ꯍꯥꯏꯌꯦꯕ꯫ ꯑꯁ, ꯕꯤꯠ ꯊꯨꯗꯦꯛꯄꯤꯁꯦ ꯑꯗꯨꯝ ꯇꯧꯅꯤꯕ꯫ ꯑꯗꯨ ꯃꯇꯨꯡꯗꯒꯤꯁꯨ ꯑꯗꯨ ꯅꯠꯇꯕ ꯊꯕꯛ ꯃꯌꯥꯝ ꯑꯃ ꯃꯃꯥꯟꯅꯕꯁꯤꯡꯒ ꯄꯨꯜꯂꯒ ꯀꯔꯕꯥꯔ ꯇꯧꯔꯗꯕꯅꯦꯅ ꯑꯃꯨꯛ ꯇꯧꯔꯨꯔꯦ꯫ ꯑꯗꯨꯁꯨ ꯈꯔ ꯈꯔ ꯄꯩꯁꯥ ꯂꯥꯛꯄ ꯍꯧꯔꯛꯄꯗꯨꯗ ꯁꯤꯅ ꯀꯣꯟꯅꯒꯗꯕ ꯅꯠꯇꯦ, ꯄꯩꯁꯥ ꯄꯥꯏ ꯌꯥꯗꯧ ꯅꯠꯇꯦ, ꯍꯤꯡꯕ ꯉꯝꯃꯣꯏꯅ ꯃꯌꯥꯝ ꯄꯨꯜꯂ ꯀꯩ ꯑꯣꯏꯗꯣꯏꯅꯣ ꯑꯃꯨꯛ ꯇꯧꯊꯣꯛꯈ꯭ꯔꯦ꯫ ꯑꯗꯨꯗꯒꯤ ꯑꯗꯨ ꯃꯇꯨꯡꯗ ꯑꯃꯨꯛ ꯀꯔꯤ ꯀꯔꯤꯅꯣ ꯃꯥꯅ ꯆꯠꯂꯨ ꯃꯌꯥꯝ ꯃꯁꯤꯡꯕꯨ ꯈꯪꯉꯝꯃꯔꯣꯏ ꯍꯥꯏꯕꯅꯤꯗ꯫ ꯁꯦ, ꯇꯥꯇꯣꯟ ꯑꯃꯨꯛ ꯂꯩꯍꯧꯋꯤ꯫ ꯉꯁꯤ ꯑꯦꯛꯖꯥꯝ ꯍꯥꯏꯕ꯫ ꯊꯣꯛꯀꯅꯤ ꯍꯥꯏꯅ꯫ ꯀꯩꯗꯧꯔꯖꯥꯠꯅꯣ? ꯑꯝꯇ ꯍꯪꯉꯨ꯫ ꯍꯣꯏꯅꯦ, ꯀꯥꯎꯏꯅꯦ꯫ ꯌꯥꯎꯔꯛꯇ꯭ꯔꯖꯥꯠꯂꯥ? ꯅꯪ ꯑꯦꯛꯖꯥꯝ ꯀꯩꯗꯧꯔꯦ ꯍꯥꯏꯅꯣ? ꯀꯃꯥꯏꯅ ꯇꯧꯔꯒꯦ? ꯑꯁ, ꯑꯩ ꯐꯖꯅꯗꯤ ꯇꯧꯔꯝꯕꯅꯦ, ꯑꯗꯣ ꯍꯟꯗꯛꯁꯨ ꯑꯃꯨꯛ ꯌꯥꯗ꯭ꯔꯦꯅꯦ꯫ ꯀꯌꯥꯝ ꯋꯥꯠꯂꯤꯕ? ꯃꯥꯔꯛ ꯀꯌꯥꯝ ꯋꯥꯠꯍꯧꯔꯤꯅꯣ? ꯃꯥꯔꯛꯄꯨꯗꯤ ꯌꯥꯝꯗꯤꯌꯦ, ꯃꯥꯔꯛ 3-4 ꯈꯛꯇꯅꯦ ꯑꯩ ꯀꯩꯅꯣ ꯇꯧꯔꯤꯗꯣ꯫ ꯑꯗꯨ ꯌꯧꯔꯝꯃꯒꯗꯤ ꯑꯩ ꯑꯗꯨꯝ ꯈꯟꯗꯤ ꯈꯜꯂꯗꯕꯅꯦꯕ꯫ ꯆꯦ, ꯑꯩ ꯁꯨꯃꯥꯏꯅ ꯇꯧꯔꯒꯦ, ꯑꯉꯥꯡꯒꯤ ꯁ꯭ꯀꯨꯜ ꯄꯨꯕ ꯌꯥꯎ ꯍꯥꯏꯕꯗꯣ, ꯑꯗꯨ ꯑꯣꯏꯅ ꯌꯥꯎꯔꯒꯦ꯫ ꯑꯩ ꯃꯊꯥ ꯌꯥꯝ ꯁꯥꯔꯦ, ꯁꯨꯃꯥꯏꯅ ꯁꯨꯝ ꯇꯧ ꯂꯩꯔꯗꯤ ꯌꯥꯔꯔꯣꯏ꯫ ꯌꯨꯝ ꯃꯇꯦꯡꯁꯨ ꯀꯔꯤꯝ ꯄꯥꯡꯕꯁꯨ ꯉꯝꯗꯦ ꯇꯧꯔꯤꯁꯦ꯫ ꯍꯣꯏ, ꯐꯔꯦꯁꯦ꯫ ꯅꯪꯁꯨ ꯂꯥꯏꯕꯛ ꯂꯩꯇꯕ ꯑꯗꯨꯅꯤ꯫ ꯑꯗꯨ ꯌꯥꯎꯁꯜꯂꯒ ꯑꯦꯛꯖꯥꯝ ꯊꯥꯕ ꯌꯥꯕ ꯑꯗꯨꯝ ꯊꯥꯕꯁꯨ ꯌꯥꯏ꯫ ꯌꯥꯝ ꯈꯟꯖꯜꯂꯨꯔꯅꯨꯁꯦ꯫ ꯑꯩꯈꯣꯏ ꯇꯥꯇꯣꯟꯁꯦ ꯍꯟꯗꯛ ꯑꯩꯒꯤ ꯊꯕꯛꯁꯤ ꯌꯥꯎꯔꯛꯀꯗ꯭ꯔꯥꯅ ꯂꯩꯕꯅꯦꯕ꯫ ꯅꯨꯡꯗꯤ ꯅꯨꯡꯉꯥꯏꯇꯦꯍꯦ, ꯃꯥ ꯊꯕꯛ ꯌꯥꯎꯗꯕꯁꯦ꯫ ꯑꯗꯣ ꯑꯁꯨꯛ ꯌꯥꯝ ꯍꯣꯠꯅꯖꯕ ꯃꯥꯐꯥꯎ ꯊꯕꯛ ꯑꯣꯏꯗ꯭ꯔꯦ, ꯑꯩꯕꯨ ꯑꯣꯏꯒꯗ꯭ꯔꯥ ꯇꯧꯔꯤꯁꯤꯕꯣ? ꯍꯣꯏꯗ, ꯑꯩ ꯂꯥꯏꯕꯛꯇ IAS ꯑꯣꯏꯌꯣꯅ ꯇꯝꯃꯝꯃꯗꯤ ꯂꯥꯏꯕꯛꯀꯤ ꯋꯥꯅꯦꯕ ꯁꯤꯗꯤ ꯑꯃꯔꯣꯝꯗ꯫ ꯑꯗ IAS ꯑꯣꯏꯊꯔ ꯂꯣꯏꯔꯦ ꯀꯩꯅꯣ꯫ ꯑꯩꯈꯣꯏ ꯇꯥꯇꯣꯟꯅ ꯑꯣꯏꯗ꯭ꯔꯁꯨ ꯑꯩꯅ ꯑꯣꯏꯔꯗꯤ ꯌꯨꯝꯁꯦ ꯈꯔ ꯃꯈꯩꯗꯤ ꯅꯨꯡꯉꯥꯏꯅꯤꯁꯦ꯫ ꯍꯣꯏꯗ, ꯑꯩ ꯑꯣꯏꯊꯔ ꯂꯣꯏꯔꯦ ꯀꯩꯅꯣ꯫ ꯍꯧꯔꯗꯕꯅꯤ ꯉꯁꯤꯗꯒꯤ ꯄꯥꯊꯔꯗꯕꯅꯤ ꯀꯩꯅꯣ꯫ ꯀꯔꯤꯅꯣ ꯇꯧꯔꯤꯁꯤꯕꯣ? ꯑꯝꯇ ꯈꯪꯗ꯭ꯔꯦ ꯁꯤꯗꯤ꯫ ꯑꯩꯅ ꯍꯧꯖꯤꯛ ꯇꯝꯕꯁꯨ ꯑꯝꯇ ꯈꯪꯉꯔꯣꯏ ꯁꯤꯗꯤ꯫ ꯀ꯭ꯂꯥꯁ ꯕꯪꯕꯨ ꯇꯧꯕꯣ, ꯕꯣꯜ ꯀꯥꯎꯕꯅꯦꯅ ꯑꯃꯨꯛ ꯆꯠꯄꯣ, ꯀꯔꯤ ꯀꯔꯤꯅꯣ ꯃꯌꯥꯝ ꯇꯧ ꯂꯩꯔꯨꯔꯦ, ꯂꯥꯏꯔꯤꯛ ꯐꯖꯅ ꯇꯝꯗ꯭ꯔꯕꯅꯤꯅ꯫ ꯍꯥꯏ, ꯁꯤꯗꯤ ꯀꯥꯟꯅꯔꯣꯏ꯫ ꯗꯨꯀꯥꯟ ꯐꯝꯕ ꯌꯥꯎ ꯂꯥꯎꯗꯣ ꯑꯗꯨ ꯑꯣꯏꯅ ꯌꯥꯎꯔꯒꯦ꯫ ꯃꯣꯖꯥ ꯌꯥꯝ ꯌꯦꯞꯄꯤ ꯁꯦꯟꯅꯧ ꯂꯥꯎ ꯍꯥꯏꯕꯅꯦꯕ꯫ ꯂꯨꯄꯥ 6,000ꯂ ꯀꯩꯅꯣ ꯁꯥꯅꯤ ꯍꯥꯏꯕꯅꯦꯕ꯫ ꯈꯔ ꯂꯩꯔ ꯆꯥꯎꯈꯠꯂꯛꯀꯅꯤꯁꯨ ꯍꯥꯏꯒꯨꯝ ꯇꯧꯕꯅꯦ, ꯑꯗꯨꯅ ꯐꯔꯅꯤ꯫ ꯍꯥ? ꯃꯌꯥꯝꯅ Q&A ꯇꯧꯁꯦꯅ ꯀꯃꯦꯟ ꯁꯦꯛꯁꯟꯗ ꯍꯥꯏꯕꯤꯔꯛꯄꯗꯣ, Q&Aꯁꯦ 20K ꯍꯦꯛ ꯌꯧꯕꯒ ꯁꯨꯡꯁꯣꯏ ꯁꯣꯏꯗꯅ Q&A ꯇꯧꯖꯔꯛꯑꯒꯦ꯫ ꯃꯊꯪꯒꯤ ꯚꯤꯗꯤꯑꯣꯗ ꯑꯃꯨꯛ ꯅꯨꯡꯉꯥꯏꯕ ꯀꯌꯥ ꯄꯨꯗꯨꯅ ꯂꯥꯛꯆꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯦ꯫ ꯀꯩ ꯆꯥꯏꯅꯣ, ꯑꯉꯥꯡ? ꯁꯦ꯫ ꯌꯦꯔꯨꯝ꯫ ꯌꯦꯔꯨꯝ꯫ ꯌꯦꯔꯨꯝ ꯆꯥꯔꯣꯏꯗ꯭ꯔꯥ? ꯆꯝꯐꯨꯠ ꯆꯥꯁꯤꯔꯥ? ꯆꯝꯐꯨꯠ ꯑꯣꯏꯅ ꯆꯥꯒꯦ ꯍꯥꯏꯔꯣ ꯅꯪ? ꯌꯦꯔꯨꯝ꯫ ꯌꯦꯔꯨꯝ ꯄꯤꯒꯦꯔꯥ? ꯌꯦꯔꯨꯝ꯫ ꯌꯦꯔꯨꯝ꯫ ꯃꯣꯏ ꯑꯆꯥꯄꯣꯠꯁꯤ ꯌꯦꯡꯉꯣ꯫ ꯆꯝꯐꯨꯠ ꯆꯥꯒꯗ꯭ꯔꯥ? ꯆꯝꯐꯨꯠ, ꯆꯝꯐꯨꯠ꯫ ꯌꯦꯔꯨꯝꯅ ꯍꯦꯟꯅ ꯍꯥꯎꯋꯤꯗ꯫ ꯌꯦꯔꯨꯝꯅ ꯍꯦꯟꯅ ꯍꯥꯎꯋꯤꯀꯣ? ꯌꯦꯔꯨꯝ ꯑꯣꯏꯅ ꯆꯥꯁꯤꯀꯣ? ꯁꯤ, ꯁꯤ, ꯁꯤ꯫ ꯆꯝꯐꯨꯠ ꯆꯥꯁꯤꯔꯣ?